ꯕꯣꯕꯣꯛꯅ ꯁꯤ ꯊꯥꯏꯁꯤꯗ ꯕꯣꯕꯣꯛꯅ ꯈ꯭ꯋꯥꯏ ꯄꯥꯝꯕ ꯍꯤꯟꯖꯥꯡꯁꯦ ꯀꯩꯅꯣ? ꯍꯤꯡꯒꯣꯜꯁꯤꯗ꯫ ꯑꯩꯅ ꯄꯥꯝꯃꯤꯁꯦ꯫ ꯁꯤ ꯇꯥꯔꯦ꯫ ꯑꯃ ꯇꯥꯔꯦ꯫ ꯁꯤ ꯑꯃ ꯈꯨꯟꯖꯜꯂꯅꯤ꯫ ꯄꯩꯁꯥ ꯆꯐꯨ ꯑꯃ ꯂꯩꯔꯦꯅ ꯍꯥꯏ꯫ ꯍꯣꯏ, ꯍꯣꯏ, ꯍꯣꯏ꯫ ꯆꯤꯡꯈꯠꯂꯛꯑꯦ, ꯆꯤꯡꯈꯠꯂꯛꯑꯦ ꯍꯧꯖꯤꯛ꯫ ꯌꯥ꯫ ꯍꯥꯏ ꯃꯌꯥꯝ, ꯉꯁꯤꯁꯦ ꯀꯩꯅꯣꯗ ꯂꯥꯛꯏꯀꯣ, ꯑꯩꯈꯣꯏ ꯄꯨꯄꯨꯒꯤ ꯀꯩꯅꯣꯗ, ꯑꯩꯈꯣꯏ ꯄꯨꯄꯨꯒꯤ ꯃꯆꯟꯅꯨꯄꯤ ꯍꯣꯏꯗ ꯂꯥꯛꯏꯀꯣ꯫ ꯍꯧꯖꯤꯛ ꯃꯣꯏꯒꯤ ꯍꯤꯡꯒꯣꯜꯗ ꯂꯩꯌꯦꯕꯀꯣ꯫ ꯃꯣꯏ ꯍꯤꯡꯒꯣꯜꯁꯦ ꯑꯗꯨꯝ ꯄꯣꯠ ꯆꯩ ꯑꯗꯨꯝ ꯌꯥꯝꯅꯗꯤ ꯊꯥꯗꯦ, ꯑꯗꯣ ꯈꯔ ꯈꯔ ꯊꯥꯏ꯫ ꯁꯤꯁꯦ ꯎꯠꯂꯛꯀꯦꯕꯀꯣ ꯃꯌꯥꯝꯗ꯫ ꯁꯤ ꯀꯩꯅꯣꯁꯤꯅ ꯑꯩꯈꯣꯏ ꯄꯨꯄꯨꯒꯤ ꯃꯆꯟꯅꯨꯄꯤ, ꯑꯗꯒꯤ ꯁꯤꯅ ꯑꯩꯈꯣꯏ ꯄꯨ ꯂꯩꯔꯦꯀꯣ꯫ ꯑꯩꯈꯣꯏ ꯑꯅꯤ ꯀꯩ ꯀꯩ ꯊꯥꯏ ꯈꯣꯠꯂꯤꯅ ꯌꯦꯡꯉꯤ꯫ ꯑꯗꯩ ꯄꯨꯒ ꯕꯣꯕꯣꯛꯀ ꯋꯥꯔꯤ ꯇꯧꯔꯤꯁꯤꯗ ꯀꯣꯕꯤ ꯂꯩꯔꯦ, ꯀꯣꯕꯤ ꯄꯔꯦꯡ ꯑꯃ ꯂꯩꯔꯦ, ꯁꯤꯗ ꯑꯅꯤ, ꯑꯗꯩ ꯍꯪꯒꯥꯝꯁꯨ ꯃꯔꯛꯇ ꯌꯥꯎꯔꯤꯀꯣ꯫ ꯑꯗꯩ ꯁꯤꯗꯩꯗ ꯇꯤꯜꯍꯧ ꯃꯅꯥꯔ ꯆꯅꯝ ꯃꯅꯥꯔ ꯈꯪꯗꯦ, ꯃꯥꯜꯂꯦ꯫ ꯁꯤ ꯂꯩꯔꯦ, ꯑꯗꯩ ꯁꯤꯗꯁꯨ ꯀꯣꯕꯤ ꯑꯃ ꯂꯩꯔꯦ꯫ ꯁꯤ ꯀꯣꯕꯤꯁꯤ ꯀꯩ ꯃꯃꯤꯡ ꯀꯧꯕꯅꯣ ꯈꯪꯗꯦ, ꯁꯤ ꯀꯣꯕꯤ ꯃꯈꯜꯁꯤꯁꯨꯀꯣ꯫ ꯁꯤꯁꯨ ꯂꯩꯔꯦ꯫ ꯑꯗꯩ ꯁꯤꯗ ꯄꯣꯠ ꯊꯥꯅꯕꯒꯤ ꯇꯧꯊꯣꯛꯑꯦꯀꯣ꯫ ꯑꯗꯒꯤ ꯁꯤ ꯂꯧꯕꯨꯛꯁꯦ, ꯁꯤꯗꯅ ꯆꯥꯛꯍꯥꯎ ꯊꯥꯒꯤ꯫ ꯁꯤꯗ ꯄꯨꯈ꯭ꯔꯤ ꯂꯩꯔꯦ, ꯁꯤꯗꯁꯨ ꯉꯥ ꯈꯔ ꯂꯩꯀꯣ꯫ ꯃꯥꯏꯔꯣꯡꯕꯤ ꯃꯥꯜꯂꯦ꯫ ꯁꯤꯗ ꯄꯨꯄꯨꯒ ꯕꯨꯕꯣꯛꯀ ꯂꯩꯔꯦ, ꯃꯣꯏꯅꯤ꯫ ꯃꯣꯏꯅꯤꯁꯨ ꯎꯠꯂꯛꯀꯦ꯫ ꯀꯩꯀꯩ ꯉꯥ ꯊꯥꯗꯔꯤꯅꯣ, ꯕꯣꯛꯁꯤꯕꯣ? ꯉꯥ, ꯀꯔꯤ, ꯑꯩꯈꯣꯏ ꯁꯤꯜꯚꯔ, ꯑꯗꯒꯤ ꯉꯥꯅ ꯂꯣꯏ ꯆꯥꯊꯣꯛꯈ꯭ꯔꯕꯅꯤ ꯂꯥꯁꯦ꯫ ꯉꯥꯅ ꯂꯣꯏ ꯆꯥꯊꯣꯛꯈ꯭ꯔꯕ꯫ ꯅꯥꯄꯤ ꯆꯥꯕꯤꯁꯨ ꯌꯥꯎꯋꯦ꯫ ꯑꯗꯣ ꯀꯩꯅꯣ ꯇꯧꯗꯦ꯫ ꯅꯥꯄꯤ ꯐꯔꯤꯁꯦ ꯊꯥꯗꯕ ꯉꯝꯗꯦ, ꯊꯥꯗꯕꯤꯗꯦ꯫ ꯃꯥꯏ ꯃꯥꯏ ꯊꯕꯛ ꯍꯦꯛ ꯍꯣꯠꯅꯈꯤꯕꯗ꯫ ꯊꯕꯛ ꯑꯃꯃꯝꯗ ꯄꯨꯛꯅꯤꯡ ꯆꯪꯅꯕꯅꯤꯅ ꯁꯣꯝꯗ ꯑꯃꯨꯛ꯫ ꯑꯗꯨꯅꯦ꯫ ꯉꯝꯗꯕ꯫ ꯉꯝꯗꯕ꯫ ꯉꯝꯗꯦꯕ꯫ ꯁꯦ, ꯀ꯭ꯋꯥꯛ ꯃꯈꯣꯟꯒ ꯇꯥ꯫ ꯏꯁꯤꯡ ꯁꯣꯛꯄꯗꯅꯦ꯫ ꯎꯀꯥꯕꯤ ꯌꯥꯎꯔꯛꯏꯕ꯫ ꯏꯁꯤꯡ ꯁꯣꯛꯄꯗ꯫ ꯑꯁ, ꯌꯦꯡꯉꯨꯅ ꯑꯗꯣ꯫ ꯇꯨꯡꯍꯟꯕꯤ ꯊꯥꯗꯗ꯭ꯔꯣ? ꯇꯨꯡꯍꯟꯕꯤꯁꯨ ꯂꯩ꯫ ꯇꯨꯡꯍꯟꯕꯤꯗꯣ ꯊꯥꯗꯧ꯫ ꯃꯥꯗꯤ ꯃꯆꯥꯁꯦ ꯍꯦꯛꯇ ꯅꯣꯝꯃꯤ ꯃꯌꯥꯝ꯫ ꯑꯁꯤꯗ ꯑꯣꯛ ꯐꯖꯕ ꯑꯃꯁꯨ ꯂꯩꯔꯦꯕꯀꯣ꯫ ꯑꯣꯛ ꯑꯅꯤ, ꯌꯥꯝ ꯀꯟꯅ ꯆꯥꯎꯕꯗꯤ ꯅꯠꯇꯦ, ꯃꯣꯏꯁꯦ ꯍꯥꯇꯝ ꯍꯥꯏꯗꯣꯏꯔꯥ ꯀꯩꯅꯣ ꯈꯪꯗꯦꯀꯣ꯫ ꯑꯣꯛ ꯑꯅꯤ ꯑꯃꯁꯨ ꯂꯩꯔꯦ꯫ ꯑꯣꯛꯁꯦ ꯄꯣ꯫ ꯑꯣꯛꯀꯤꯁꯦ ꯑꯆꯧꯕ ꯑꯣꯛ ꯑꯣꯏꯅꯦꯕ꯫ ꯃꯆꯤꯟꯖꯥꯛ ꯋꯥꯠꯂꯦ ꯁꯤꯗꯤ꯫ ꯄꯩꯁꯥ ꯕꯦꯡ ꯁꯤꯁꯨ ꯀꯩ ꯍꯥꯏꯕ? ꯄꯩꯁꯥ ꯆꯐꯨ ꯑꯃ ꯂꯩꯔꯦꯅ ꯍꯥꯏ꯫ ꯍꯣꯏ, ꯍꯣꯏ, ꯍꯣꯏ꯫ ꯄꯩꯁꯥ ꯉꯥꯛꯇꯅꯤꯗ꯫ ꯀꯩꯅꯣ ꯃꯅꯝ ꯅꯝꯃꯤꯕ? ꯃꯅꯝ ꯈꯪꯉꯤꯕ? ꯃꯅꯝ ꯈꯪꯉꯤꯕ? ꯅꯥꯇꯣꯟ ꯊꯥꯡꯒꯠꯂꯛꯏꯕ? ꯅꯥꯇꯣꯟꯒ ꯊꯥꯡꯒꯠꯂꯦ꯫ ꯆꯥꯒꯦ ꯍꯥꯏꯔ ꯈꯪꯗꯦ ꯄꯣꯟ꯫ ꯃꯀꯥ ꯑꯃ ꯍꯦꯛꯄꯗ, ꯑꯅꯤ ꯍꯦꯛꯄꯗ 10 ꯐꯥꯕꯅꯤ꯫ ꯁꯤꯗꯁꯨ ꯀꯣꯕꯤ ꯈꯔ ꯂꯩ꯫ ꯁꯤ ꯉꯥ ꯊꯥꯗꯩ ꯁꯤꯗꯁꯨ꯫ ꯕꯥꯇꯤꯟꯁꯤꯗ, ꯁꯤꯗꯩ ꯕꯥꯇꯤꯟꯁꯤꯗ ꯍꯩꯅꯤꯡ ꯈꯨꯜꯂꯛꯀꯦꯀꯣ꯫ ꯍꯋꯥꯏ ꯃꯇꯣꯟ꯫ ꯁꯤꯗꯁꯨ ꯄꯣꯠ ꯊꯥꯔꯤ, ꯍꯧꯔꯛꯇ꯭ꯔꯤꯀꯣ ꯃꯣꯏꯁꯦ꯫ ꯁꯤꯗꯩꯗ ꯍꯩꯅꯤꯡ ꯄꯥꯜꯂꯦ꯫ ꯍꯩꯅꯤꯡ ꯈꯨꯜꯂꯛꯑꯣꯏ꯫ ꯍꯩꯅꯤꯡ ꯈꯨꯟꯊꯒꯅꯤ ꯑꯩꯅ꯫ ꯑꯁ, ꯍꯩꯅꯤꯡ ꯂꯩ꯫ ꯁꯤꯗꯁꯨ ꯑꯃ ꯇꯥꯔꯦ, ꯍꯩꯅꯤꯡ ꯑꯃ ꯇꯥꯔꯦ꯫ ꯁꯤꯗꯁꯨ ꯍꯥꯞꯆꯜꯂꯒꯦ꯫ ꯁꯤꯗꯁꯨ ꯑꯃ ꯇꯥꯔꯦ꯫ ꯁꯤꯗ ꯇꯥꯔꯦ꯫ ꯍꯩꯅꯤꯡ ꯇꯥꯔꯦ꯫ ꯈꯨꯜꯂꯒ ꯑꯣꯏꯅ ꯇꯧꯔ꯫ ꯑꯗꯩ ꯁꯤꯗꯁꯨ ꯇꯥꯔꯦ꯫ ꯍꯩꯅꯤꯡ ꯃꯅꯝꯁꯦ ꯅꯨꯡꯁꯤꯌꯦ ꯑꯗꯨꯝ, ꯍꯩꯅꯤꯡꯁꯤꯁꯨꯀꯣ꯫ ꯑꯗꯒꯤ ꯁꯤꯗꯁꯨ ꯇꯥꯔꯦ꯫ ꯁꯤꯗꯤ ꯄꯠꯂꯦ꯫ ꯄꯠꯂꯦ ꯁꯤꯗꯤ꯫ ꯁꯤꯗ ꯑꯗꯨꯝ ꯇꯥꯔꯦ꯫ ꯁꯤꯗ ꯑꯗꯨꯝ ꯇꯥꯔꯦꯀꯣ꯫ ꯀꯥꯏꯔꯦ ꯁꯤꯁꯨ꯫ ꯊꯤ ꯊꯣꯛꯑꯦ꯫ ꯁꯤꯗꯁꯨ ꯇꯥꯔꯦ꯫ ꯁꯤꯗꯁꯨ ꯑꯃ ꯇꯥꯔꯦ꯫ ꯁꯤ ꯑꯃ ꯈꯨꯟꯖꯜꯂꯅꯤ꯫ ꯅꯝꯕꯤꯔꯒꯦ꯫ ꯑꯗꯩ ꯁꯤ ꯄꯠꯂꯦ꯫ ꯄꯠꯄꯗꯤ ꯈꯨꯜꯂꯔꯣꯏꯌꯦ꯫ ꯄꯠꯄꯗꯤ ꯀꯅꯥ ꯈꯨꯟꯕꯤꯅꯤ? ꯁꯤꯗꯁꯨ ꯇꯥꯔꯦ꯫ ꯑꯗꯒꯤ ꯁꯤꯗꯁꯨ ꯇꯥꯔꯦ꯫ ꯑꯁ, ꯑꯄꯠꯄ ꯌꯥꯝ ꯌꯥꯎꯋꯤꯗ꯫ ꯁꯤꯒꯩ ꯈꯨꯟꯇꯦꯛꯑꯦ꯫ ꯆꯩ ꯂꯩꯔꯗꯤ ꯆꯩꯅ ꯇꯧꯔ ꯍꯦꯛꯊꯒꯗꯧꯅꯤ꯫ ꯁꯤ ꯃꯊꯛꯇ ꯄꯥꯜꯂꯦ ꯐꯅꯌꯥꯝ꯫ ꯇꯨ꯫ ꯁꯤꯒꯤꯗ꯫ ꯀꯣꯟꯅ ꯄꯨꯄꯨꯒꯤ ꯏꯟ ꯁꯣꯟꯗꯧꯔꯤ꯫ ꯑꯩ ꯚꯤꯗꯤꯑꯣ ꯅꯝꯃꯤꯌꯦꯕꯣ꯫ ꯃꯌꯥꯝ ꯚꯤꯗꯤꯑꯣ ꯅꯝꯕ ꯈꯪꯉꯤꯗꯅ, ꯐꯣꯟꯗꯒ ꯃꯌꯥꯝ ꯊꯥꯒꯠꯅꯕꯗꯣ꯫ ꯍꯣꯏ, ꯍꯣꯏ, ꯍꯣꯏ꯫ ꯑꯗꯨꯃꯥꯏꯅ ꯊꯥꯒꯠꯀꯦꯅ ꯑꯩꯅ꯫ ꯆꯥꯎꯋꯦꯕꯣ ꯏꯟꯁꯦ ꯌꯥꯝꯅ꯫ ꯆꯥꯎꯗ꯭ꯔꯗꯤꯅꯦ ꯁꯦ꯫ ꯀꯩꯅꯣ ꯇꯧꯋꯦꯕ꯫ ꯄꯨꯈ꯭ꯔꯤꯁꯦ ꯂꯨꯏꯌꯦꯕ꯫ ꯑꯩ ꯄꯥꯏꯌꯨꯔꯕꯣ? ꯌꯥꯅꯤ꯫ ꯍꯧꯖꯤꯛ ꯄꯨꯄꯨꯒꯤ ꯏꯟ ꯊꯥꯗꯣꯔꯦ ꯕꯨꯕꯣꯛꯅ꯫ ꯂꯛꯄ꯭ꯔꯥ ꯌꯦꯡꯁꯤ꯫ ꯇꯥꯟꯗ꯭ꯔꯁꯨ ꯌꯥꯒꯗ꯭ꯔꯣꯕꯣ? ꯌꯥꯅꯤ꯫ ꯆꯤꯡꯈꯠꯂꯛꯑꯦ, ꯆꯤꯡꯈꯠꯂꯛꯑꯦ ꯍꯧꯖꯤꯛ꯫ ꯌꯥ꯫ ꯍꯥꯏ꯫ ꯑꯁ꯫ ꯀꯩꯅꯣ? ꯀꯩꯗꯧꯔꯦ? ꯂꯛꯇꯦꯅ꯫ ꯀꯩ? ꯉꯥ ꯃꯆꯥ ꯑꯅꯤꯅꯦ, ꯎꯀꯥꯕꯤ ꯑꯃ ꯌꯥꯎꯔꯦ꯫ ꯈꯔ ꯇꯣꯏꯅ ꯊꯥꯔꯦ, ꯑꯗꯨꯅꯅꯦ꯫ ꯕꯥꯇꯤꯟ ꯑꯃ ꯂꯩꯌꯦꯕ꯫ ꯄꯨꯔꯛꯎꯔꯥ? ꯍꯥꯞꯀꯦ, ꯄꯨꯔꯛꯑꯣ꯫ ꯄꯨꯄꯨꯒꯤ ꯏꯟ ꯊꯥꯅꯤ꯫ ꯁꯤꯒꯤ ꯕꯥꯇꯤꯟꯁꯤꯗ ꯍꯥꯞꯍꯜꯂꯒꯦ꯫ ꯏꯁꯤꯡ ꯈꯔ ꯀꯜꯂꯨꯔꯥ? ꯈꯤꯇꯪ꯫ ꯑꯃꯨꯛꯀꯁꯨ ꯁꯣꯟꯊꯔꯦ꯫ ꯍꯟꯗꯛꯁꯨ ꯎꯀꯥꯕꯤ ꯃꯆꯥ꯫ ꯎꯀꯥꯕꯤꯅꯦꯅ꯫ ꯁꯠ, ꯁꯠ꯫ ꯎꯀꯥꯕꯤ ꯃꯆꯥ ꯈꯛ ꯂꯩ꯫ ꯎꯀꯥꯕꯤ ꯊꯣꯛꯄꯩ ꯃꯇꯝꯁꯨ ꯂꯩꯕ꯭ꯔꯣꯕ? ꯎꯀꯥꯕꯤꯔꯥ? ꯎꯀꯥꯕꯤ ꯊꯣꯛꯄ ꯍꯥꯏꯁꯦ, ꯅꯍꯥꯟ, ꯑꯁ, ꯑꯍꯥꯟꯕꯒꯤ ꯅꯣꯡ ꯀꯟꯅ ꯆꯨꯈꯤꯕ ꯂꯩꯗꯥꯏ? ꯑꯗꯨꯏꯗꯨꯗ ꯍꯦꯛꯇ ꯁꯤꯒꯤ ꯂꯧꯄꯥꯛꯁꯦ ꯂꯩꯕꯁꯦ, ꯁꯤ ꯕꯥꯔꯇꯤꯟ ꯑꯗꯨꯝ ꯊꯜꯂꯦ꯫ ꯑꯁ꯫ ꯁꯤ ꯂꯣꯏ ꯀꯥꯈꯠꯂꯛꯀꯅꯤ꯫ ꯁꯤꯁꯨ ꯀꯥꯈꯠꯂꯛꯄ, ꯑꯗꯒꯤ ꯂꯧꯄꯥꯛꯇꯩꯁꯨ ꯀꯥꯔꯛꯄ꯫ ꯂꯧꯄꯥꯛ ꯍꯥꯏꯗꯤ ꯁꯤ ꯀꯩꯅꯣꯁꯦ? ꯑꯁꯤ ꯀꯨꯠꯈ꯭ꯔꯦꯕ, ꯁꯤꯒꯤ ꯂꯩꯕꯥꯛꯁꯤ ꯊꯣꯟꯕ꯫ ꯃꯣꯏꯁꯦ ꯂꯩꯕꯥꯛ ꯃꯅꯨꯡꯗ ꯂꯩꯕꯩ ꯃꯑꯣꯡꯂꯥ? ꯑꯗꯨꯝ ꯁꯥꯟꯅꯩ, ꯁꯥꯟꯅꯕꯗꯤ꯫ ꯁꯥꯟꯅꯩ꯫ ꯀꯩꯅꯣ, ꯁꯣꯔꯣꯛꯀꯤ ꯑꯩꯈꯣꯏ ꯁꯂꯨꯡꯒꯤ ꯁꯨꯃꯥꯏꯅ ꯑꯉꯝꯕꯗꯣ, ꯕꯗ꯭ꯔ, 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 ꯕꯗ꯭ꯔ ꯁꯣꯔꯣꯛꯇ ꯀꯥꯈꯠꯂꯛꯏꯅꯤ ꯀꯩꯅꯣ꯫ ꯍꯥꯟꯅ꯫ ꯑꯗꯨꯅꯦ, ꯑꯗ ꯁꯤ ꯂꯧꯔꯤꯁꯤ ꯂꯥꯛꯄꯗ ꯑꯩꯈꯣꯏꯒꯤ ꯑꯉꯥꯡ ꯑꯀꯨꯞꯄꯗꯣ, ꯑꯗꯨꯏꯗꯨꯅ ꯑꯅꯤ ꯑꯃꯨꯛꯀꯁꯨ ꯁꯣꯟꯊꯔꯦ꯫ ꯉꯥ ꯑꯅꯤ ꯀꯥꯔꯝꯃꯦ꯫ ꯃꯥ ꯍꯔꯥꯎꯔꯝꯃꯅꯤ꯫ ꯉꯥ ꯑꯅꯤ ꯀꯥꯔꯝꯃꯦ꯫ ꯑꯁ, ꯍꯟꯗꯛꯁꯨ ꯎꯀꯥꯕꯤ ꯃꯆꯥ ꯉꯥꯛꯇ ꯂꯩ꯫ ꯁꯤꯜꯚꯔ ꯅꯨꯡꯕꯔꯒꯗꯤ ꯑꯝꯇ ꯂꯛꯇ꯭ꯔꯦ, ꯄꯨꯄꯨ꯫ ꯁꯤꯜꯚꯔꯗꯤ ꯑꯁꯣꯝꯗ ꯆꯦꯟꯈ꯭ꯔꯦ꯫ ꯃꯣꯏ ꯇꯥꯡꯉꯦꯕ꯫ ꯇꯥꯏꯖꯦꯞꯂ ꯀꯩꯅꯣ ꯁꯤꯗ ꯑꯃ ꯊꯨꯝꯃꯤꯗꯨꯅ꯫ ꯇꯥꯏꯖꯦꯞ ꯑꯗꯨꯝ ꯉꯥ ꯑꯃꯨꯛꯀ ꯁꯣꯟꯊꯔꯦ꯫ ꯑꯁ, ꯍꯟꯗꯛꯇꯤ ꯌꯥꯎꯔꯦ꯫ ꯆꯣꯡꯊꯣꯛꯈ꯭ꯔꯕ, ꯌꯥꯎꯗꯧꯔꯕ? ꯆꯣꯡꯊꯣꯛꯈ꯭ꯔꯦ꯫ ꯑꯁ, ꯌꯥꯎꯔꯦ, ꯌꯥꯎꯔꯦ, ꯑꯃ ꯌꯥꯎꯔꯦ꯫ ꯀꯩ ꯉꯥꯅꯣ, ꯕꯣꯛ, ꯁꯤꯕꯣ? ꯀꯩꯅꯣꯅꯤ, ꯁꯤꯜꯚꯔ ꯃꯆꯥ꯫ ꯁꯤꯜꯚꯔ ꯃꯆꯥ ꯑꯃ ꯌꯥꯎꯔꯦ꯫ ꯃꯥ ꯆꯣꯡꯊꯣꯛꯄ ꯅꯪꯍꯧꯗ꯭ꯔꯦ꯫ ꯑꯁꯤꯗꯤ ꯀꯩ ꯍꯥꯎꯔꯣꯏ꯫ ꯉꯥꯃꯨ ꯃꯆꯥꯁꯨ ꯌꯥꯎꯔꯦ꯫ ꯃꯣꯏ ꯌꯨꯝꯗꯨꯒꯤ ꯃꯅꯤꯡꯗꯣ ꯑꯗꯨꯝ꯫ ꯁꯤꯅ ꯀꯅꯥꯏ ꯍꯋꯥꯏ ꯊꯝꯄꯥꯛꯄꯤꯁꯨ ꯐꯖꯅ ꯄꯥꯜꯂꯦ꯫ ꯑꯗꯒꯤ ꯁꯤꯅ ꯀꯅꯥꯏꯅꯣ ꯃꯣꯏꯒꯤ? ꯊꯝꯄꯥꯛꯄꯤ ꯐꯖꯩ, ꯂꯩꯒ ꯁꯥꯠꯂꯦ꯫ ꯄꯔꯄꯜ ꯀꯂꯔꯗꯀꯣ꯫ ꯄꯔꯄꯜ ꯀꯂꯔꯗ ꯂꯩꯒ ꯁꯥꯠꯇꯦꯛꯑꯒ꯫ ꯃꯔꯤ ꯃꯉꯥ ꯂꯩꯍꯧꯋꯦ꯫ ꯕꯣꯕꯣꯛꯀꯤ ꯉꯥꯁꯦ ꯃꯆꯥ ꯉꯥꯛꯇ ꯂꯩ꯫ ꯖꯥꯠꯅꯤꯗ ꯃꯣꯏ ꯍꯤꯡꯒꯣꯜꯗꯣ꯫ ꯏꯁꯥꯁꯦ ꯏꯟ ꯁꯣꯟꯕꯁꯦ ꯍꯦꯛꯇ ꯍꯣꯔꯦꯟꯅꯦ ꯄꯨꯡꯅꯥ ꯅꯥꯕ꯫ ꯊꯤꯟꯗꯣꯛꯄ꯫ ꯊꯤꯟꯗꯣꯛꯄ꯫ ꯑꯗꯨꯅ ꯑꯩꯅ ꯁꯣꯟꯗꯦ꯫ ꯅꯪ ꯁꯣꯟꯕ꯫ ꯉꯥꯈꯥ ꯑꯃ ꯇꯥꯔꯦ꯫ ꯑꯩ ꯈꯨꯠꯂꯒꯦꯕ꯫ ꯍꯣꯔꯦꯟ ꯅꯄꯨꯒꯤ ꯍꯥꯞꯄꯤꯒꯦ꯫ 150 ꯂꯧꯔꯛꯇꯦꯅꯦ꯫ ꯀꯔꯤ ꯒꯥꯔꯤ ꯄꯨꯈ꯭ꯔꯤꯅꯣ? ꯒꯥꯔꯤ, ꯃꯥꯒꯤ ꯒꯥꯔꯤ ꯑꯆꯧꯕꯗꯣ꯫ ꯀꯥꯔꯗꯣ? ꯕꯣꯕꯣꯛꯅ ꯁꯤ ꯊꯥꯏꯁꯤꯗ ꯕꯣꯕꯣꯛꯅ ꯈ꯭ꯋꯥꯏ ꯄꯥꯝꯕ ꯍꯤꯟꯖꯥꯡꯁꯦ ꯀꯩꯅꯣ? ꯍꯤꯡꯒꯣꯜꯁꯤꯗ꯫ ꯑꯩꯅ ꯄꯥꯝꯃꯤꯁꯦ ꯍꯪꯒꯥꯝꯅ ꯑꯌꯥꯝꯕ ꯄꯥꯝꯃꯦ, ꯍꯪꯒꯥꯝꯅ ꯑꯌꯥꯝ ꯆꯥꯏ꯫ ꯍꯪꯒꯥꯝꯅ ꯄꯥꯝꯃꯦ꯫ ꯍꯪꯒꯥꯝꯁꯦ ꯌꯥꯝ ꯍꯧꯕ ꯎꯗꯦ꯫ ꯃꯄꯥꯟ ꯃꯄꯥꯟꯗ ꯈꯔ ꯊꯥꯏꯁꯤꯔꯣ? ꯍꯪꯒꯥꯝꯂꯣ? ꯍꯣꯏ꯫ ꯍꯪꯒꯥꯝ ꯀꯨꯝꯁꯤꯒꯤ ꯍꯪꯒꯥꯝ ꯐꯠꯇꯤꯌꯦ꯫ ꯑꯁꯩꯁꯤꯗ ꯃꯄꯨꯟ ꯑꯍꯨꯝ ꯃꯔꯤ ꯁꯦꯝꯃꯦ, ꯀꯔꯤ, ꯀꯩꯅꯣꯒꯤ ꯉꯥꯡꯕꯤꯒꯤ ꯄꯤꯔꯛꯇ ꯌꯥꯔꯣꯏꯌꯦꯅ꯫ ꯇꯨ, ꯃꯥꯒꯤꯁꯤꯅ ꯈꯔ ꯐꯩ꯫ ꯑꯩꯒꯤꯗꯤ ꯀꯔꯤꯝ ꯐꯠꯇꯦ꯫